ꯄꯨꯝꯅꯃꯛꯄꯨ ꯈꯨꯔꯨꯝꯖꯔꯤ ꯑꯃꯁꯨꯡ ꯇꯔꯥꯝꯅ ꯑꯣꯛꯆꯔꯤ꯫ ꯃꯌꯥꯝ, ꯉꯁꯤꯗꯤ ꯑꯩ ꯏꯁꯥꯒꯤ ꯑꯣꯏꯕ ꯃꯣꯠ ꯑꯃꯇꯪ ꯐꯣꯡꯗꯣꯛꯆꯒꯦ꯫ ꯃꯔꯝꯁꯤ ꯀꯩꯁꯨ ꯅꯠꯇꯦ, ꯑꯩꯈꯣꯏꯒꯤ ꯍꯧꯖꯤꯛꯀꯥꯟꯒꯤ ꯑꯩꯈꯣꯏꯒꯤ ꯏꯁꯩ ꯌꯦꯡꯕ ꯂꯥꯛꯄꯤꯔꯤꯕ ꯚꯥꯕꯣꯛꯁꯤꯡ, ꯑꯣꯗꯤꯌꯦꯟꯁꯁꯤꯡꯁꯤ ꯑꯩꯈꯣꯏꯒꯤ ꯃꯇꯝ ꯈꯔꯒꯤ ꯃꯃꯥꯡ ꯆꯍꯤ 5-10ꯁꯤꯗ ꯍꯣꯡꯂꯛꯂꯤꯕ ꯃꯑꯣꯡꯁꯤ, ꯍꯥꯟꯅꯒꯤ ꯚꯥꯕꯣꯛꯀꯤ ꯃꯑꯣꯡꯁꯤꯒ ꯍꯧꯖꯤꯛ ꯏꯁꯩ ꯌꯦꯡꯕ ꯂꯥꯛꯏꯕ ꯚꯥꯕꯣꯛꯀꯤ ꯃꯥꯒꯤ ꯈꯦꯠꯅꯕ ꯑꯅꯤꯁꯤ ꯑꯩ ꯏꯁꯥꯒꯤ ꯃꯣꯠ ꯑꯃꯇꯪ ꯐꯣꯡꯗꯣꯛꯆꯒꯦ꯫ ꯑꯩꯈꯣꯏ ꯆꯍꯤ 5-10ꯒꯤ ꯃꯃꯥꯡꯗ ꯏꯁꯩ ꯌꯦꯡꯕꯁꯤ ꯑꯩꯈꯣꯏꯒꯤ ꯆꯦꯔꯤꯇꯤ ꯁꯤꯜꯂꯒꯅ ꯑꯩꯈꯣꯏꯒꯤ ꯆꯧꯀ꯭ꯔꯤꯁꯤ ꯄꯔꯦꯡ ꯁꯥꯅ ꯔꯣ ꯅꯥꯏꯅ ꯊꯥꯔꯒ ꯐꯖꯅ ꯐꯝꯃꯒ ꯑꯩꯈꯣꯏꯒꯤ ꯂꯦꯝꯅ ꯏꯁꯩꯁꯤ ꯌꯦꯡꯅꯔꯝꯃꯤꯀꯣ꯫ ꯇꯁꯦꯡꯅ ꯏꯁꯩ ꯇꯥꯕ ꯂꯥꯛꯏꯕ, ꯏꯁꯩꯕꯨ ꯍꯦꯟꯅ ꯄꯥꯝꯖꯅ ꯃꯍꯥꯎ ꯈꯪꯅ ꯇꯥꯕ ꯂꯥꯛꯏꯕ ꯚꯥꯕꯣꯛꯁꯤꯡꯗꯗꯤ ꯏꯁꯩꯁꯦ ꯐꯖꯅ ꯐꯝꯃꯒ ꯌꯦꯡꯅꯤ, ꯇꯥꯒꯅꯦꯕꯀꯣ꯫ ꯏꯁꯩꯁꯤ, ꯀꯂꯥꯀꯥꯔꯁꯤꯅ ꯁꯛꯏꯕ ꯏꯁꯩꯁꯤ, ꯃꯥꯒꯤ ꯏꯁꯩꯁꯤ, ꯃꯥꯅ ꯍꯥꯟꯅ ꯄꯤꯈꯤꯕ ꯄꯔꯐꯣꯔꯃꯦꯟꯁꯁꯨ ꯁꯤꯗꯒꯤ ꯁꯣꯜꯂꯦ, ꯃꯥꯒꯤꯁꯤ ꯁꯤ ꯁ꯭ꯋꯥꯏꯗ ꯁꯣꯏꯕ ꯌꯥꯎꯔꯦ, ꯁꯤ ꯃꯥ ꯏꯁꯩꯕꯨ ꯄꯥꯝꯖꯕ ꯃꯤꯑꯣꯏꯁꯤꯡꯗꯤ ꯈꯪꯅꯦꯕꯀꯣ꯫ ꯑꯗꯨꯒꯤ ꯃꯍꯥꯎ ꯈꯪꯅ ꯃꯥꯅ ꯃꯇꯝꯗꯨꯗ ꯇꯥꯈꯤꯕ, ꯃꯥꯒꯤ ꯔꯦꯀꯣꯔꯗꯤꯡꯗ ꯇꯥꯈꯤꯕ ꯏꯁꯩꯗꯨ ꯄꯥꯝꯖꯅ ꯃꯗꯨꯗ ꯈꯣꯏꯗꯥꯅ ꯇꯥꯕ ꯂꯥꯛꯄ, ꯑꯩꯈꯣꯏꯒꯤ ꯏꯁꯩ, ꯃꯇꯝꯗꯨꯗꯗꯤ ꯏꯁꯩꯕꯨ ꯌꯦꯡꯕ ꯂꯥꯛꯏꯕ ꯃꯤꯑꯣꯏꯁꯤꯡꯁꯦ ꯑꯗꯨꯃꯥꯏꯅ ꯑꯗꯨꯒꯤ ꯋꯥꯈꯜꯂꯣꯟꯗ ꯃꯥꯒꯤ ꯄꯥꯝꯖꯕꯗꯨꯒꯤ ꯃꯣꯠꯇꯨꯒꯤ ꯃꯇꯨꯡ ꯏꯟꯅ ꯂꯥꯛꯅꯔꯝꯃꯤ ꯏꯁꯩ ꯌꯦꯡꯕꯁꯦ꯫ ꯍꯧꯖꯤꯛꯁꯤꯅ ꯑꯩꯈꯣꯏꯒꯤ ꯑꯩꯅ ꯁꯨꯝ ꯎꯖꯕꯗ, ꯍꯣꯏ, ꯂꯥꯟꯕ ꯌꯥꯎꯔꯝꯕꯁꯨ ꯌꯥꯏꯀꯣ꯫ ꯑꯩꯈꯣꯏꯒꯤ ꯍꯧꯖꯤꯛꯁꯤ ꯆꯦꯔꯤꯇꯤ ꯅꯠꯇ꯭ꯔꯒ ꯑꯩꯈꯣꯏꯒꯤ ꯐ꯭ꯔꯤ ꯁꯣ ꯁꯤꯟꯕꯗ, ꯑꯩꯈꯣꯏꯒꯤ ꯐ꯭ꯔꯤ ꯁꯣꯗꯗꯤ ꯈꯔꯕꯨ ꯐꯔꯦ, ꯆꯦꯔꯤꯇꯤ ꯁꯤꯟꯕꯗꯗꯤ ꯑꯩꯈꯣꯏꯒꯤ ꯆꯤꯌꯔꯁꯤ ꯊꯥꯅꯗ꯭ꯔꯦ꯫ ꯑꯩꯈꯣꯏꯒꯤ ꯑꯁꯣꯝ ꯐꯣꯔꯦꯟꯗ ꯇꯧꯕ ꯀꯟꯁꯔꯠ ꯇꯧꯅ ꯑꯩꯈꯣꯏꯒꯤ ꯃꯃꯥꯡꯗ ꯑꯩꯈꯣꯏꯒꯤ ꯁ꯭ꯇꯦꯖꯇꯒꯤ ꯑꯩꯈꯣꯏ ꯐꯨꯠ 5-6 ꯂꯥꯞꯊꯣꯛꯑꯒ ꯕꯦꯔꯤꯀꯦꯠꯁꯦ ꯈꯥꯔꯒ, ꯕꯦꯔꯤꯀꯦꯠꯁꯤꯗꯒꯤ ꯍꯦꯟꯅ ꯂꯥꯟꯖꯜꯂꯛꯇꯅꯕ ꯑꯩꯈꯣꯏꯒꯤ ꯚꯥꯕꯣꯛꯁꯤꯡꯁꯤ, ꯀꯩ ꯍꯥꯏꯇꯥꯔꯦ, ꯃꯁꯤꯅ ꯃꯤꯟ ꯇꯧꯔꯤꯕꯁꯤ ꯑꯩꯈꯣꯏꯒꯤ ꯚꯥꯕꯣꯛꯁꯤꯡꯁꯤ ꯍꯦꯛ ꯈꯔ ꯍꯦꯟꯅ ꯁꯥꯊꯤꯔꯛꯄ, ꯀꯟꯇ꯭ꯔꯣꯜ ꯇꯧꯕꯁꯤ ꯋꯥꯔꯛꯄꯒꯤ ꯃꯑꯣꯡ ꯏꯟ ꯑꯗꯨꯃꯥꯏꯅ ꯎꯔꯦ꯫ ꯑꯗꯨꯒ ꯌꯦꯡꯕ ꯂꯥꯛꯏꯕ ꯃꯃꯥꯡꯗ ꯑꯩꯈꯣꯏꯒꯤ ꯂꯦꯞꯄꯤꯕ ꯑꯩꯈꯣꯏ ꯚꯥꯕꯣꯛꯁꯤꯡꯁꯤ ꯑꯩꯈꯣꯏꯒꯤ ꯃꯣꯏꯒꯤ ꯁ꯭ꯇꯥꯏꯜꯁꯤ ꯑꯩꯈꯣꯏꯒꯤ ꯏꯁꯩꯁꯤ ꯐꯖꯅ, ꯏꯁꯩꯁꯤꯕꯨꯗꯤ ꯄꯥꯝꯖꯅ ꯇꯥꯕ ꯂꯥꯛꯏꯅꯤ, ꯑꯗꯨ ꯑꯣꯏꯔꯒꯁꯨ ꯉꯁꯥꯏꯒꯤ ꯏꯁꯩꯗꯨꯒꯤ ꯇꯥꯟꯗꯨꯗ ꯑꯩꯈꯣꯏꯒꯤ ꯑꯣꯔꯀꯦꯁꯇ꯭ꯔꯦꯜꯗ ꯊꯤꯜꯂꯤꯕ ꯇꯥꯟꯗꯨꯗ ꯑꯩꯈꯣꯏ ꯄꯪꯆꯣꯡ ꯆꯣꯡꯉ ꯄꯪꯂꯥꯎ ꯂꯥꯎꯔꯒ ꯑꯩꯈꯣꯏꯒꯤ ꯐꯣꯟꯗꯒ ꯅꯝꯃꯒ ꯑꯩꯈꯣꯏꯒꯤ ꯂꯥꯏꯞꯀ ꯊꯥꯔꯒ ꯏꯁꯩꯁꯤ ꯃꯍꯥꯎꯁꯤ, ꯏꯁꯩ ꯇꯥꯕ ꯂꯥꯛꯏꯔꯥ, ꯑꯩꯈꯣꯏꯒꯤ ꯀꯩꯅꯣ ꯇꯧꯕ ꯂꯥꯛꯏꯔꯥ, ꯏꯁꯩ ꯄꯥꯝꯖꯕꯒꯤ ꯂꯥꯛꯏꯔꯥ, ꯅꯠꯇ꯭ꯔꯒ ꯑꯩꯈꯣꯏꯒꯤ ꯉꯥꯏꯍꯥꯛꯀꯤ ꯑꯩꯈꯣꯏꯒꯤ ꯊꯛꯆꯤꯟ ꯆꯥꯁꯤꯜꯂꯨꯕ ꯃꯌꯥꯝꯗꯨꯒꯤ ꯅꯤꯁꯥ ꯈꯥꯏꯕ ꯂꯥꯛꯏꯔꯥ, ꯈꯪꯗ꯭ꯔꯦꯀꯣ꯫ ꯍꯣꯏ, ꯃꯁꯤ ꯑꯅꯝꯕꯅꯗꯤ ꯌꯥꯎꯔꯝꯃꯣꯏ, ꯑꯗꯨꯒꯁꯨ ꯃꯁꯤ ꯌꯥꯎꯏꯀꯣ꯫ ꯑꯗꯨꯃꯛꯄꯨ ꯊꯥꯏꯅꯁꯨ ꯌꯥꯎꯗꯦ ꯍꯥꯏꯕ ꯅꯠꯇꯦ, ꯌꯥꯎꯏ꯫ ꯑꯗꯨꯕꯨ ꯍꯧꯖꯤꯛꯀ ꯊꯥꯏꯅꯒꯤ ꯚꯥꯕꯣꯛꯀꯤ ꯈꯦꯠꯅꯕꯁꯤ ꯑꯩꯈꯣꯏꯒꯤ ꯏꯁꯩ ꯌꯦꯡꯕ ꯂꯥꯛꯄꯒꯤ ꯃꯑꯣꯡꯁꯤ ꯑꯗꯨꯛꯀꯤ ꯃꯇꯤꯛ ꯈꯦꯠꯅꯔꯦ ꯍꯥꯏꯇꯥꯔꯦꯀꯣ꯫ ꯑꯥꯔꯇꯤꯁꯁꯤꯡꯗ ꯍꯦꯟꯅ ꯔꯦꯁꯄꯦꯛ ꯇꯧꯕꯤꯕ, ꯄꯩꯁꯥꯃꯛꯇ ꯊꯥꯔꯦ, ꯑꯩꯈꯣꯏꯒꯤ ꯃꯈꯥꯗꯒꯤ ꯌꯥꯝ ꯂꯦꯝꯅ ꯈꯨꯠꯀ ꯈꯨꯠꯀ ꯈꯨꯠꯁꯤꯟꯅꯔ ꯊꯥꯕ꯫ ꯍꯧꯖꯤꯛꯁꯤꯅ ꯑꯃꯨꯛ ꯑꯩꯈꯣꯏꯒꯤ ꯄꯩꯁꯥꯃꯛꯇ ꯊꯥꯕꯕꯨ ꯑꯣꯏꯔꯣ, ꯑꯩꯈꯣꯏ ꯕꯦꯛ ꯁ꯭ꯇꯦꯖꯇꯒꯤ ꯗꯥꯏꯔꯦꯛ ꯀꯥꯈꯠꯂꯒ ꯑꯩꯈꯣꯏꯒꯤ ꯑꯥꯔꯇꯤꯁꯇ ꯄꯩꯁꯥ ꯊꯥꯕꯁꯦ ꯑꯩꯈꯣꯏ ꯍꯦꯛꯇ ꯃꯃꯥꯏꯗꯒ ꯂꯪꯁꯤꯜꯂꯒ ꯊꯥꯕ ꯎꯖꯩꯌꯦꯕꯀꯣ꯫ ꯃꯁꯤ ꯌꯥꯝꯅ ꯅꯨꯡꯉꯥꯏꯖꯗꯦ ꯑꯩꯈꯣꯏ ꯌꯦꯡꯕꯗ꯫ ꯑꯗꯒꯤ ꯑꯥꯔꯇꯤꯁꯇꯁꯨ ꯗꯤꯁꯇꯔꯕ ꯇꯧꯏ, ꯃꯥꯒꯤ ꯄꯥꯔꯐꯣꯔꯃꯦꯟꯁ ꯄꯤꯕꯗꯁꯨ ꯍꯦꯟꯅ ꯑꯄꯟꯕ ꯄꯤ ꯍꯥꯏꯇꯥꯔꯦꯀꯣ꯫ ꯑꯩꯈꯣꯏꯅ ꯄꯥꯝꯖꯕꯗꯤ ꯏꯁꯩ ꯑꯃ ꯌꯦꯡꯕ ꯆꯠꯄꯗ ꯄꯥꯝꯖꯔꯤꯕꯁꯤ ꯑꯩꯈꯣꯏꯒꯤ ꯑꯥꯔꯇꯤꯁꯁꯨ ꯃꯅꯤꯡ ꯇꯝꯅ ꯄꯥꯔꯐꯣꯔꯃꯦꯟꯁ ꯄꯤꯍꯟꯕ, ꯃꯥꯒꯤ ꯑꯄꯥꯝꯕ ꯃꯑꯣꯡꯗ ꯃꯥꯒꯤ ꯐꯨꯗꯣꯛꯑꯒ ꯏꯁꯩꯗꯣ ꯁꯛꯍꯟꯕ ꯁꯤꯅꯦꯕꯀꯣ꯫ ꯑꯗꯣ ꯃꯁꯤ ꯍꯧꯖꯤꯛꯇꯤ ꯑꯩꯈꯣꯏꯒꯤ ꯚꯥꯕꯣꯛꯁꯤꯅ ꯉꯥꯏꯍꯥꯛ ꯂꯩꯇꯅ ꯏꯁꯩ ꯑꯃ ꯁꯛꯄꯗ ꯗꯤꯁꯇꯔꯕ ꯇꯧꯕꯗꯒꯤ ꯑꯩꯈꯣꯏꯒꯤ ꯚꯥꯕꯣꯛꯀꯤ, ꯀꯩꯅꯣ, ꯑꯥꯔꯇꯤꯁꯀꯤ ꯄꯥꯔꯐꯣꯔꯃꯦꯟꯁꯁꯤ ꯄꯤꯕ ꯉꯝꯗ꯭ꯔꯦ ꯍꯥꯏꯇꯥꯔꯦꯀꯣ꯫ ꯃꯔꯝ ꯑꯗꯨꯅ ꯏꯁꯩꯒꯤ ꯃꯒꯨꯟꯁꯦ ꯁꯨꯝ ꯁꯨꯝ ꯍꯟꯊꯍꯜꯂꯛꯄ ꯍꯥꯏꯇꯥꯔꯦꯀꯣ꯫ ꯑꯗꯣ ꯁꯤ ꯑꯩꯅ ꯐꯣꯡꯗꯣꯛꯆꯔꯤꯕꯁꯤ ꯃꯌꯥꯝ ꯑꯩꯒꯤ ꯃꯣꯠꯅꯤ꯫ ꯑꯗꯣ ꯁꯤꯗꯩꯁꯤꯗ ꯍꯦꯟꯖꯤꯟꯅ ꯍꯥꯏꯕ ꯑꯔꯥꯟꯕ ꯌꯥꯎꯔꯒꯁꯨ ꯃꯌꯥꯝ ꯄꯨꯝꯅꯃꯛꯅ ꯉꯥꯛꯄꯤꯒꯅꯤ, ꯀꯣꯃꯦꯟꯇ ꯊꯝꯕꯤꯔꯝꯃꯣ꯫ ꯑꯗꯣ ꯑꯩꯈꯣꯏꯅ ꯁꯨꯝ ꯏꯁꯩ ꯌꯦꯡꯕ ꯆꯠꯆꯔꯛꯄꯗ ꯑꯩꯈꯣꯏꯗꯤ ꯏꯁꯩꯁꯦ ꯑꯩꯈꯣꯏꯒꯤ ꯌꯥꯝ ꯅꯨꯡꯉꯥꯏꯅ ꯐꯝꯃꯒ ꯃꯍꯥꯎ ꯂꯧꯅ ꯇꯥꯖꯕꯗꯣ ꯄꯥꯝꯖꯩꯌꯦꯕꯀꯣ꯫ ꯍꯣꯏ, ꯃꯁꯤ ꯃꯇꯝꯒꯤ ꯑꯑꯣꯟꯕꯅꯤꯀꯣ꯫ ꯍꯧꯖꯤꯛꯀꯤ ꯖꯦꯅꯦꯔꯦꯁꯟꯒꯗꯤ ꯑꯩꯈꯣꯏꯅ ꯈꯜꯂꯤꯕ ꯋꯥꯈꯜꯁꯤ ꯈꯔꯗꯤ ꯈꯦꯠꯅꯔꯅꯤ꯫ ꯑꯗꯨꯕꯨ ꯑꯩꯒꯤ ꯑꯄꯥꯝꯕꯗꯤ ꯏꯁꯩ ꯑꯃ ꯇꯥꯕ ꯆꯠꯄꯁꯤ ꯐꯖꯅ ꯐꯝꯃꯒ ꯀꯂꯥꯀꯥꯔꯗꯨꯅ ꯁꯛꯏꯕ ꯏꯁꯩꯗꯨ ꯃꯍꯥꯎ ꯂꯧꯔꯒ ꯇꯥꯔꯒ ꯌꯨꯝꯗ ꯅꯨꯡꯉꯥꯏꯅ ꯍꯟꯖꯔꯛꯄꯗꯨꯅꯦ ꯄꯥꯝꯖꯔꯤꯕꯁꯤ ꯃꯌꯥꯝ꯫ Thank you ꯃꯌꯥꯝ, ꯄꯨꯝꯅꯃꯛꯄꯨ ꯊꯥꯒꯠꯆꯔꯤ꯫